ꯑꯍꯥꯟꯕꯃꯛꯇꯗ ꯌꯦꯡꯕꯤꯔꯤꯕ ꯈꯨꯗꯤꯡꯃꯛꯄꯨ ꯇꯔꯥꯝꯅ ꯑꯣꯛꯆꯔꯤ꯫ ꯉꯁꯤꯒꯤ ꯇꯧꯒꯗꯧꯔꯤꯕ ꯇꯣꯄꯤꯛ ꯑꯁꯤꯅ ꯀꯟꯇꯤꯅ꯭ꯌꯨꯇꯤ ꯑꯦꯟ ꯗꯤꯐꯔꯦꯟꯁꯤꯕꯤꯂꯤꯇꯤꯒꯤ ꯇꯔꯨꯛꯁꯨꯕ ꯁꯔꯨꯛ ꯍꯥꯏꯇꯥꯔꯦꯀꯣ꯫ ꯃꯁꯤꯗ ꯑꯩꯈꯣꯏ ꯃꯉꯥꯁꯨꯕ, ꯇꯔꯨꯛ ꯐꯥꯎꯕ ꯑꯩꯈꯣꯏ ꯗꯤꯁꯀ꯭ꯔꯤꯞꯁꯟ ꯑꯗꯨꯝ ꯐꯪꯕꯤꯒꯅꯤꯀꯣ꯫ ꯌꯥꯎꯕꯅꯦ, ꯑꯩꯈꯣꯏꯅ ꯂꯤꯡꯛ ꯑꯗꯨꯝ ꯄꯤꯖꯔꯝꯃꯦꯀꯣ꯫ ꯍꯧꯖꯤꯛ ꯂꯥꯛꯇꯣꯏꯁꯤꯅ ꯇꯔꯨꯛꯁꯨꯕ ꯁꯔꯨꯛꯁꯤꯗ ꯇꯧꯗꯣꯏꯁꯤ ꯑꯩꯈꯣꯏꯅ ꯑꯦꯛꯁꯄꯣꯅꯦꯟꯁꯤꯌꯦꯜ ꯐꯪꯁꯟꯒ ꯂꯣꯒꯥꯔꯤꯊꯃꯤꯛ ꯐꯪꯁꯟ ꯍꯥꯏꯇꯥꯔꯦꯀꯣ꯫ ꯃꯁꯤ ꯑꯅꯤꯁꯤꯒꯤ ꯗꯤꯐꯔꯦꯟꯁꯤꯌꯦꯁꯟꯒꯤ ꯃꯇꯥꯡꯗ ꯇꯝꯗꯣꯏꯅꯦꯕ꯫ ꯌꯥꯔꯦꯀꯣ꯫ ꯁꯤꯗ ꯑꯍꯥꯟꯕꯗ ꯑꯩꯈꯣꯏꯅ ꯑꯦꯛꯁꯄꯣꯅꯦꯟꯁꯤꯌꯦꯜ ꯐꯪꯁꯟꯒꯤ ꯃꯇꯥꯡꯁꯦ, ꯁꯤꯗ ꯌꯥꯝ ꯁꯝꯂꯞꯄ ꯗꯤꯐꯤꯅꯤꯁꯟ ꯃꯆꯥ ꯑꯃ ꯈꯪꯁꯦ, ꯑꯗꯨꯒ ꯂꯣꯒꯥꯔꯤꯊꯝꯒꯤꯁꯨ ꯗꯤꯐꯤꯅꯤꯁꯟ ꯃꯆꯥ ꯑꯃ ꯈꯪꯁꯦ, ꯑꯗꯨꯒ ꯃꯌꯥꯝ ꯑꯃ ꯗꯤꯇꯦꯜꯗꯤ ꯍꯧꯖꯤꯛ ꯇꯝꯃꯒ ꯂꯩꯔꯔꯣꯏꯁꯦ꯫ ꯍꯧꯖꯤꯛꯀꯤꯗꯤ ꯀꯩꯗꯧꯕ, ꯃꯈꯣꯏꯁꯤꯡ ꯑꯗꯨꯒꯤ ꯗꯦꯔꯤꯚꯦꯇꯤꯞ ꯀꯃꯥꯏꯅ ꯂꯧꯒꯅꯤ ꯍꯥꯏꯕꯗꯨ ꯈꯛꯇꯅꯦꯕ ꯌꯥꯝ ꯃꯔꯨ ꯑꯣꯏꯅ ꯅꯩꯅꯗꯣꯏꯁꯦ꯫ ꯑꯗꯨꯗꯤ ꯍꯧꯖꯤꯛ ꯂꯥꯛꯇꯣꯏꯁꯦ ꯑꯦꯛꯁꯄꯣꯅꯦꯟꯁꯤꯌꯦꯜ ꯐꯪꯁꯟꯁꯦ ꯀꯃꯥꯏꯅ ꯇꯧꯕꯅꯣ? ꯑꯦꯛꯁꯄꯣꯅꯦꯟꯁꯤꯌꯦꯜ ꯐꯪꯁꯟꯁꯦ ꯁꯨꯃꯥꯏꯅ ꯍꯥꯏ ꯃꯥꯅ, ꯑꯩꯈꯣꯏ ꯂꯥꯏꯔꯤꯛꯇꯁꯨ ꯗꯤꯐꯤꯅꯤꯁꯟ ꯑꯃ ꯑꯣꯏꯅ ꯌꯥꯎꯋꯦ꯫ ꯀꯃꯥꯏꯅ ꯇꯧꯋꯦ ꯍꯥꯏꯕ ꯃꯇꯝꯗ, exponential function with positive base b high, b greater than 0, b, sorry, greater than 1꯫ b ꯍꯥꯏꯔꯤꯕ ꯄꯣꯖꯤꯇꯤꯚ ꯑꯣꯏꯕ ꯅꯝꯕꯔ ꯑꯃ 1ꯗꯒꯤ ꯆꯥꯎꯕ, ꯃꯁꯤꯅ ꯕꯦꯁ ꯑꯣꯏꯕ ꯑꯦꯛꯁꯄꯣꯅꯦꯟꯁꯦ ꯀꯩꯅꯣ ꯍꯥꯏ ꯇꯥꯔꯒꯗꯤ, y equal to b to the power ꯀꯅꯥ, x ꯍꯥꯏꯔꯤꯕ ꯁꯤꯒꯤ ꯐꯪꯁꯟꯁꯤꯅꯦ ꯀꯥꯏꯅ ꯍꯥꯏꯅꯤꯡꯕꯗꯤ, ꯁꯝ ꯀꯣꯟꯁꯇꯦꯟ ꯑꯃꯗ ꯍꯥꯏꯅꯤꯀꯣ, ꯁꯝ ꯀꯣꯟꯁꯇꯦꯟ ꯍꯥꯏꯗꯤ ꯄꯣꯖꯤꯇꯤꯚ ꯑꯣꯏꯕ 1ꯗꯒꯤ ꯆꯥꯎꯕ ꯀꯣꯟꯁꯇꯦꯟ ꯑꯃꯗ ꯀꯩꯗꯧꯕ, ꯁꯝ ꯑꯩꯈꯣꯏ ꯚꯦꯔꯤꯑꯦꯕꯜ ꯑꯃ ꯄꯋꯥꯔ ꯀꯥꯕꯒꯤ ꯃꯑꯣꯡꯗ ꯂꯩꯕ ꯐꯪꯁꯟꯁꯦ, ꯃꯁꯤꯅꯦꯕ ꯑꯩꯈꯣꯏꯅ ꯑꯦꯛꯁꯄꯣꯅꯦꯟꯁꯤꯌꯦꯜ ꯐꯪꯁꯟ ꯍꯥꯏꯔꯤꯁꯦ꯫ ꯌꯥꯔꯦꯀꯣ ꯁꯦ꯫ ꯍꯧꯖꯤꯛ ꯑꯦꯛꯁꯄꯣꯅꯦꯟꯁꯤꯌꯦꯜ ꯐꯪꯁꯟꯁꯤꯗ ꯑꯩꯈꯣꯏꯒꯤ ꯕꯦꯁꯁꯦ, b ꯁꯤꯅ ꯀꯩꯒꯨꯝꯕ, ꯍꯥꯏꯗꯤ ꯁꯝ y equal to 10 to the power x, ꯍꯥꯏꯗꯤ b ꯁꯤꯅ ꯀꯅꯥ ꯑꯣꯏꯕ, 10 ꯑꯣꯏꯕ ꯃꯇꯝꯗ ꯃꯁꯤ ꯑꯩꯈꯣꯏꯅ ꯀꯃꯟ ꯑꯦꯛꯁꯄꯣꯅꯦꯟꯁꯤꯌꯦꯜ ꯀꯥꯏꯅ ꯍꯥꯏꯌꯦꯕ, ꯀꯃꯟ ꯍꯥꯏꯕ ꯁꯤꯖꯤꯟꯅꯩꯌꯦꯕ꯫ ꯑꯗꯨꯒ ꯀꯩꯒꯨꯝꯕ ꯕꯦꯁꯁꯤꯅ ꯀꯩꯗꯧꯕ, e to the power ꯀꯅꯥ, x ꯑꯣꯏꯔꯕ, ꯍꯥꯏꯗꯤ e ꯑꯣꯏꯔꯕ ꯍꯥꯏꯇꯥꯔꯦ, ꯕꯦꯁꯁꯤꯅ ꯀꯅꯥ ꯑꯣꯏꯔꯕ, e ꯑꯣꯏꯔꯕ, ꯃꯁꯤꯅ ꯅꯦꯆꯔꯦꯜ, ꯍꯥꯏꯕꯁꯦ ꯅꯦꯆꯔꯦꯜ ꯑꯦꯛꯁꯄꯣꯅꯦꯟꯁꯤꯌꯦꯜ ꯀꯥꯏ ꯍꯥꯏ꯫ ꯍꯥꯏꯗꯤ 10 ꯑꯣꯏꯔꯒꯅ ꯀꯃꯟ, ꯑꯗꯨꯒ e ꯁꯤꯖꯤꯟꯅꯔꯒꯅ ꯅꯦꯆꯔꯦꯜ ꯍꯥꯏꯅ ꯑꯗꯨꯝ ꯁꯤꯖꯤꯟꯅꯩꯌꯦꯕ꯫ ꯌꯥꯏꯀꯣ ꯁꯦ꯫ ꯑꯗꯨꯗ ꯍꯧꯖꯤꯛ ꯑꯗꯨꯝ ꯍꯥꯏꯍꯧꯔꯁꯤ꯫ ꯁꯤꯗ ꯑꯩꯈꯣꯏꯅ ꯈꯜꯂꯣꯕꯀꯣ, xꯀꯤ ꯚꯦꯂꯨ, ꯁꯤ ꯐꯪꯁꯟꯅꯤꯀꯣ, ꯐꯪꯁꯟ ꯑꯣꯏꯇꯥꯔꯒꯗꯤ ꯁꯝ ꯃꯥꯒꯤ ꯗꯣꯃꯦꯟ ꯂꯩꯔꯝꯒꯅꯤ, ꯃꯥꯒꯤ ꯀꯩ ꯂꯩꯔꯝꯒꯅꯤ, ꯔꯦꯟꯖ ꯂꯩꯔꯝꯒꯅꯤ꯫ ꯗꯣꯃꯦꯟ ꯍꯥꯏꯁꯤ ꯀꯅꯥꯁꯨ ꯅꯠꯇꯦ, xꯀꯤ ꯚꯦꯂꯨꯁꯤꯅꯤ꯫ ꯍꯥꯏꯗꯤ xꯀꯤ ꯚꯦꯂꯨꯁꯤ ꯀꯅꯥ ꯀꯅꯥ ꯁꯤꯟꯕ ꯌꯥꯏ ꯍꯥꯏꯕꯁꯤꯅꯦꯕ꯫ ꯌꯦꯡꯉꯨꯅꯤ, ꯁꯤ ꯑꯦꯅꯤ b, ꯑꯦꯅꯤ ꯃꯁꯤꯡ ꯑꯃ ꯑꯣꯏꯍꯜꯂꯁꯤꯀꯣ꯫ ꯑꯦꯅꯤ ꯃꯁꯤꯡ ꯄꯣꯖꯤꯇꯤꯚꯅꯤꯀꯣ, ꯁꯦ ꯅꯦꯒꯦꯇꯤꯚ ꯅꯠꯇꯦꯀꯣ꯫ ꯄꯣꯖꯤꯇꯤꯚ ꯑꯣꯏꯕ ꯃꯁꯤꯡ ꯑꯃꯗ ꯑꯦꯅꯤ ꯀꯥꯅꯤꯡ ꯀꯥꯅꯤꯡ ꯄꯋꯥꯔ ꯀꯥꯕ ꯌꯥꯏ, ꯑꯦꯅꯤ ꯀꯥꯏꯟ ꯑꯣꯐ ꯄꯋꯥꯔ ꯑꯩꯈꯣꯏ ꯀꯥꯕ ꯌꯥꯏ, ꯅꯦꯒꯦꯇꯤꯚ ꯀꯥꯕ ꯌꯥꯏ, ꯑꯗꯒꯤ ꯄꯣꯖꯤꯇꯤꯚ ꯀꯥꯕ ꯌꯥꯏ, ꯐ꯭ꯔꯦꯛꯁꯟ ꯄꯋꯥꯔ ꯀꯥꯅꯤꯡꯕ ꯀꯥꯕ ꯌꯥꯏ, ꯍꯥꯏꯕꯗꯤ ꯑꯦꯅꯤ ꯃꯁꯤꯡ ꯑꯣꯏꯕ ꯌꯥꯏꯑꯕ ꯑꯦꯛꯁꯁꯦ꯫ ꯃꯔꯝ ꯑꯗꯨꯅ ꯃꯥꯒꯤ ꯗꯣꯃꯦꯟꯁꯦ ꯑꯦꯅꯤ ꯔꯤꯌꯦꯜ ꯅꯝꯕꯔ꯫ ꯑꯗꯨꯒ ꯔꯦꯟꯖ ꯍꯥꯏꯁꯤꯅ ꯋꯥꯏꯒꯤ ꯚꯦꯂꯨꯗꯨꯅꯤ꯫ ꯌꯦꯡꯉꯨꯅꯦ, ꯅꯈꯣꯏꯅ ꯀꯔꯤꯒꯨꯝꯕ ꯑꯦꯅꯤ ꯄꯣꯖꯤꯇꯤꯚ ꯅꯝꯕꯔ ꯑꯃꯗ ꯀꯥꯅꯤꯡꯕ ꯄꯋꯥꯔ ꯀꯥꯎ, -2 ꯀꯥꯒꯦꯔꯥ, ꯑꯗꯒꯤ 2 ꯄꯋꯥꯔ ꯀꯥꯒꯦꯔꯥ, 1/2 ꯄꯋꯥꯔ, ꯀꯥꯅꯤꯡꯕ ꯄꯋꯥꯔ ꯀꯥꯎ, ꯃꯇꯝ ꯄꯨꯝꯅꯃꯛꯇ ꯑꯩꯈꯣꯏꯒꯤ ꯄꯣꯖꯤꯇꯤꯚ ꯑꯣꯏꯕ ꯃꯁꯤꯡ ꯑꯃ ꯑꯗꯨꯝ ꯇꯥꯕꯅꯦꯕ꯫ ꯅꯦꯒꯦꯇꯤꯚ ꯌꯥꯎꯗꯕꯅꯤ, ꯖꯤꯔꯣꯁꯨ ꯇꯥꯕ, ꯀꯩꯒꯨꯝꯕ ꯖꯤꯔꯣ ꯇꯥꯕꯁꯨ ꯉꯝꯃꯣꯏ꯫ ꯃꯁꯤꯡ ꯑꯃꯗ ꯀꯩꯒꯨꯝꯕ ꯄꯋꯥꯔ ꯑꯃ ꯀꯥꯔꯒ ꯖꯤꯔꯣ ꯇꯥꯍꯟꯕꯁꯨ ꯉꯝꯃꯣꯏ, ꯅꯦꯒꯦꯇꯤꯚ ꯇꯥꯍꯟꯕꯁꯨ ꯉꯝꯃꯣꯏ꯫ ꯃꯇꯝ ꯄꯨꯝꯅꯃꯛꯇ ꯀꯩ ꯇꯥꯔꯛꯀꯅꯤ ꯍꯥꯏꯕ? ꯄꯣꯖꯤꯇꯤꯚ ꯑꯣꯏꯕ ꯃꯁꯤꯡ ꯑꯃ ꯑꯗꯨꯝ ꯇꯥꯔꯛꯀꯅꯦꯕ꯫ ꯑꯗꯨ ꯑꯣꯏꯇꯥꯔꯒꯗꯤ ꯔꯦꯟꯖꯁꯤꯅ ꯀꯅꯥ ꯑꯣꯏꯔꯦ ꯍꯥꯏꯕ? ꯁꯝ ꯄꯣꯖꯤꯇꯤꯚ ꯔꯤꯌꯦꯜ ꯅꯝꯕꯔ꯫ ꯑꯗꯨꯗꯤ ꯑꯦꯛꯁꯄꯣꯅꯦꯟꯁꯤꯌꯦꯜ ꯐꯪꯁꯟꯁꯤꯗ ꯃꯥꯒꯤ ꯗꯣꯃꯦꯟꯅ ꯑꯦꯅꯤ ꯔꯤꯌꯦꯜ ꯅꯝꯕꯔ ꯑꯣꯏꯔꯦ, ꯑꯗꯨꯒ ꯃꯥꯒꯤ ꯔꯦꯟꯖꯇꯨꯅ ꯀꯩ ꯑꯣꯏꯔꯦꯕ? ꯄꯣꯖꯤꯇꯤꯚ ꯔꯤꯌꯦꯜ ꯅꯝꯕꯔ ꯑꯣꯏꯔꯦꯕ꯫ ꯌꯥꯔꯦꯀꯣ, ꯁꯦ ꯁꯤꯃ ꯂꯩꯔꯦ꯫ ꯍꯧꯖꯤꯛ ꯂꯥꯛꯇꯣꯏꯁꯦ ꯑꯩꯈꯣꯏꯒꯤ ꯅꯦꯆꯔꯦꯜ ꯂꯣꯒ, ꯑꯩꯈꯣꯏꯒꯤ ꯑꯦꯛꯁꯄꯣꯅꯦꯟꯁꯤꯌꯦꯜ ꯍꯥꯏꯇꯥꯔꯦꯀꯣ, d by dx e to the power ꯀꯅꯥ? X꯫ ꯁꯤꯁꯦ e to the power x ꯃꯁꯥꯃꯛ ꯇꯥꯏꯌꯦꯕ꯫ ꯌꯥꯔꯦꯀꯣ ꯁꯦ꯫ ꯅꯦꯛꯁ ꯃꯊꯪꯗ ꯑꯩꯈꯣꯏ ꯂꯣꯒꯥꯔꯤꯊꯝꯒꯤ ꯅꯦꯛꯁꯇ ꯂꯥꯛꯁꯦ꯫ ꯑꯗꯨꯒ ꯑꯩꯈꯣꯏꯒꯤ d by dx ꯍꯥꯏꯔꯒ a the power x, a ꯁꯤ ꯁꯝ ꯍꯧꯖꯤꯛꯀꯤ b ꯗꯨꯅꯤꯀꯣ, ꯍꯥꯏꯗꯤ 1ꯗꯒꯤ ꯆꯥꯎꯕ ꯄꯣꯖꯤꯇꯤꯚ ꯔꯤꯌꯦꯜ ꯅꯝꯕꯔ ꯑꯃꯅꯦꯕ꯫ ꯌꯥꯔꯦꯀꯣ ꯁꯦ꯫ ꯑꯗꯨ ꯇꯥꯔꯒꯗꯤ e the power x ꯍꯥꯏꯔꯒꯗꯤ ꯃꯁꯥꯃꯛ ꯇꯥꯏꯌꯦꯕ, e the power x ꯁꯦ꯫ ꯑꯗꯨꯒ a the power x ꯍꯥꯏꯔꯒꯅ, a the power x ꯍꯥꯏꯔꯒ log a, log a into ꯍꯥꯏꯅꯀꯣ, ꯁꯨꯝ ꯀꯣꯟꯅ ꯊꯝꯒꯦꯁꯨ ꯌꯥꯏ꯫ a the power x ꯍꯥꯏꯔꯒ ꯀꯩ ꯊꯝꯕ ꯁꯤꯗ? Log a ꯊꯝꯕ꯫ ꯐꯣꯔꯃꯨꯂꯥ ꯑꯣꯏꯅ ꯐꯥꯖꯤꯟꯒꯗꯕꯅꯤꯀꯣ ꯃꯁꯤ ꯑꯅꯤꯁꯦ꯫ ꯑꯗꯨꯕꯨ ꯃꯁꯤꯒꯤ ꯐꯣꯔꯃꯨꯂꯥꯁꯤꯃꯗꯤ ꯃꯁꯤꯒꯤ ꯏꯁꯇꯥꯕ꯭ꯂꯤꯁ ꯇꯧꯕꯁꯦ ꯂꯥꯏꯔꯤꯛꯇ ꯌꯥꯎꯕꯅꯤ꯫ ꯑꯦꯛꯖꯥꯝꯄꯜ ꯅꯝꯕꯔ, ꯁꯣꯔꯤ, ꯑꯩꯒꯤꯁꯤ ꯃꯊꯪꯒꯤ 5.5ꯇ ꯂꯥꯛꯀꯗꯕ ꯄꯣꯠ ꯑꯗꯨꯝ ꯍꯥꯏꯗꯣꯛꯈ꯭ꯔꯦ, ꯀꯩꯁꯨ ꯀꯥꯏꯗꯦ꯫ ꯑꯗꯨ ꯃꯊꯪꯗ ꯑꯣꯏꯅ ꯇꯥꯛꯑꯁꯤ ꯃꯁꯤ꯫ ꯑꯩꯅ 5.4 ꯂꯥꯛꯀꯗꯕ ꯄꯣꯠꯇꯣ ꯍꯧꯖꯤꯛ ꯍꯥꯏꯗꯣꯛꯈ꯭ꯔꯦ꯫ ꯑꯁꯤ ꯈꯛꯇꯅ ꯌꯥꯎꯔꯤꯁꯦ꯫ ꯑꯗꯨ ꯃꯦꯠꯁꯀꯤ ꯄꯔꯥꯅꯦ ꯑꯗꯨꯝ ꯈꯜꯂꯁꯤꯀꯣ꯫ ꯂꯣꯒꯥꯔꯤꯊꯝꯒꯤ ꯃꯇꯥꯡꯗꯁꯨ ꯅꯨꯡꯉꯥꯏ꯫ ꯑꯩꯈꯣꯏꯅ b ꯍꯥꯏꯕ 1ꯗꯒꯤ ꯆꯥꯎꯕ ꯑꯦꯅꯤ ꯔꯤꯌꯦꯜ ꯅꯝꯕꯔ ꯑꯃ ꯂꯩꯕꯁꯦ, ꯁꯤꯗ ꯁꯨꯃꯥꯏꯅ ꯂꯩꯔꯝꯃꯕ, b to the power y equal to x ꯍꯥꯏꯅ꯫ ꯃꯇꯝꯁꯤꯗ ꯃꯁꯤ ꯂꯣꯒꯥꯔꯤꯊꯝꯒꯤ ꯐꯣꯔꯝꯗ ꯀꯃꯥꯏꯅ ꯄꯥꯒꯗꯒꯦ? ꯍꯥꯏꯗꯤ ꯑꯩꯈꯣꯏꯒꯤ ꯄꯋꯥꯔ ꯑꯣꯏꯅ x ꯂꯩꯔꯝꯕ ꯄꯣꯠꯁꯦ ꯑꯗꯨ ꯂꯣꯒꯥꯔꯤꯊꯝ ꯐꯣꯔꯝꯗ ꯑꯣꯟꯊꯣꯛꯇꯣꯏꯅꯦꯕ꯫ ꯂꯣꯒꯥꯔꯤꯊꯝ ꯐꯣꯔꯝꯗꯗꯤ ꯀꯃꯥꯏꯅ ꯄꯥꯒꯗꯒꯦ ꯍꯥꯏꯕ ꯃꯇꯝꯗ, ꯂꯣꯒꯥꯔꯤꯊꯝ ꯑꯣꯐ ꯁꯤꯒꯤ x say, x ꯁꯤꯒꯤ ꯂꯣꯒꯥꯔꯤꯊꯝ ꯇꯨ the ꯕꯦꯁ, ꯕꯦꯁꯁꯤ ꯀꯅꯥꯅꯦ ꯍꯥꯏꯕ? b ꯅꯠꯇ꯭ꯔꯥ? ꯇꯨ the ꯕꯦꯁ b ꯁꯦ ꯏꯀ꯭ꯋꯦꯜ ꯇꯨ ꯀꯅꯥ? y ꯍꯥꯏꯅ ꯁꯨꯃꯥꯏꯅ ꯄꯥꯗꯣꯏꯅꯦꯕ꯫ ꯍꯧꯖꯤꯛꯀꯤꯗꯨ ꯀꯃꯥꯏꯅ ꯇꯧꯋꯦ ꯍꯥꯏꯕ? b the power y equal to x ꯍꯥꯏꯅ ꯂꯩꯕꯁꯦ, ꯃꯁꯤ ꯂꯣꯒꯥꯔꯤꯊꯝ ꯐꯣꯔꯝꯗ ꯑꯣꯟꯊꯣꯛꯄꯗ ꯀꯃꯥꯏꯅ ꯄꯥꯅꯤ ꯍꯥꯏꯕ? ꯀꯥꯔꯤꯕ ꯄꯋꯥꯔꯁꯤꯅ ꯑꯟꯁꯔ ꯑꯣꯏꯅ ꯇꯥꯗꯣꯏꯅꯦꯕ꯫ ꯀꯅꯥꯒꯤ ꯂꯣꯒꯥꯔꯤꯊꯝꯅꯦꯕ ꯃꯥꯁꯦ? x ꯁꯤꯒꯤ ꯂꯣꯒꯥꯔꯤꯊꯝꯅꯦꯕ, x ꯁꯤꯒꯤ ꯂꯣꯒꯥꯔꯤꯊꯝ꯫ ꯕꯦꯁ ꯀꯅꯥ ꯑꯣꯏꯕ? b꯫ ꯍꯥꯏꯗꯤ b ꯗ ꯄꯋꯥꯔ ꯀꯌꯥ ꯀꯥꯕ ꯃꯇꯝꯗ x ꯇꯥꯒꯗꯒꯦ ꯍꯥꯏꯅ ꯍꯥꯏꯔꯤꯅꯦꯕ ꯂꯣꯒꯥꯔꯤꯊꯝꯅ ꯍꯥꯏꯅꯤꯡꯉꯤꯁꯦ꯫ ꯍꯥꯏꯗꯤ ꯁꯤꯗꯒꯤ ꯁꯤꯗ ꯂꯥꯛꯄ, ꯁꯤꯗꯒꯤ ꯁꯤꯗ ꯂꯥꯛꯄ ꯑꯅꯤꯃꯛꯁꯦ꯫ ꯑꯍꯥꯟꯕꯗ b ꯗ ꯄꯋꯥꯔ y ꯁꯦ x ꯅꯦ ꯍꯥꯏꯔꯤꯅꯤ꯫ ꯃꯁꯤ ꯂꯣꯒꯥꯔꯤꯊꯝ ꯐꯣꯔꯝꯗ ꯑꯣꯟꯊꯣꯛꯑꯒꯅ ꯂꯣꯒꯥꯔꯤꯊꯝ ꯑꯣꯐ ꯇꯥꯔꯛꯏꯕ ꯑꯟꯁꯔ ꯀꯅꯥꯗ ꯕꯦꯁ ꯑꯣꯏꯕ? b ꯗ ꯕꯦꯁ ꯑꯣꯏꯕ꯫ ꯍꯥꯏꯗꯤ b ꯗ ꯄꯋꯥꯔ y ꯀꯥꯔꯒ x ꯇꯥꯏ ꯍꯥꯏꯔꯤꯅꯦꯕ꯫ ꯁꯤꯒꯤ ꯑꯣꯟꯊꯣꯛ ꯑꯣꯟꯁꯤꯟ ꯄꯥꯕꯁꯤ ꯍꯩꯒꯗꯕꯅꯤꯀꯣ꯫ ꯃꯇꯝꯁꯤꯗ ꯈꯪꯗꯣꯛꯁꯤ ꯑꯩꯈꯣꯏꯅ b the power y equal to x꯫ ꯁꯤꯗ x ꯀꯤ ꯚꯦꯂꯨꯁꯤꯅ ꯗꯣꯃꯦꯟꯅꯤ ꯍꯥꯏ, y ꯒꯤ ꯚꯦꯂꯨꯁꯤꯅ ꯔꯦꯟꯖꯅꯤ ꯍꯥꯏ꯫ ꯑꯗꯨꯗꯤ ꯃꯥꯒꯤ ꯗꯣꯃꯦꯟꯅ ꯀꯅꯥ ꯑꯣꯏꯅꯤ, ꯔꯦꯟꯖꯅ ꯀꯅꯥ ꯑꯣꯏꯅꯤ ꯑꯃꯨꯛ ꯅꯩꯅꯔꯁꯦꯕ ꯂꯣꯒꯥꯔꯤꯊꯝꯒꯤ ꯃꯇꯥꯡꯗ꯫ ꯑꯗꯨ ꯑꯣꯏꯇꯥꯔꯒꯗꯤ ꯗꯣꯃꯦꯟꯗꯤ x ꯅꯤ ꯍꯥꯏꯕꯅꯤꯀꯣ꯫ ꯌꯦꯡꯉꯣ, ꯑꯦꯅꯤ ꯃꯁꯤꯡ ꯑꯃꯗ ꯑꯦꯅꯤ ꯄꯋꯥꯔ ꯀꯥꯕꯁꯦ ꯄꯣꯖꯤꯇꯤꯚ ꯇꯥꯅꯤ ꯍꯥꯏꯗꯥꯏꯅꯦ ꯃꯇꯝ ꯄꯨꯝꯅꯃꯛꯇ? ꯖꯦꯔꯣ ꯇꯥꯕꯁꯨ ꯌꯥꯗꯦ, ꯅꯦꯒꯦꯇꯤꯚꯁꯨ ꯇꯥꯕ ꯌꯥꯗꯦ, ꯍꯧꯖꯤꯛ ꯃꯃꯥꯡꯗ ꯍꯥꯏꯈꯤꯗ ꯉꯥꯏꯔꯤ꯫ ꯃꯔꯝ ꯑꯗꯨꯅ ꯃꯥꯒꯤꯁꯤ ꯗꯣꯃꯦꯟꯅ ꯀꯩ ꯑꯣꯏꯔꯦꯕ? Positive real number. ꯑꯩꯈꯣꯏ ꯔꯦꯟꯖ, ꯑꯠꯆꯥ, y ꯒꯤ ꯚꯦꯂꯨꯗꯤ ꯑꯦꯅꯤ ꯄꯋꯥꯔ ꯀꯥꯕ ꯌꯥꯏ ꯍꯥꯏꯗꯥꯏꯅꯦ? ꯃꯁꯤꯡ ꯑꯃꯗ ꯀꯥꯅꯤꯡ ꯀꯥꯅꯤꯡꯕ, ꯃꯥꯏꯅꯁ ꯀꯥꯒꯦꯔꯥ, ꯅꯦꯒꯦꯇꯤꯚ ꯀꯥꯒꯦꯔꯥ, ꯄꯣꯖꯤꯇꯤꯚ ꯀꯥꯒꯦꯔꯥ, ꯐ꯭ꯔꯦꯛꯁꯟ ꯄꯋꯥꯔ ꯀꯥꯅꯤꯡꯕ ꯀꯥꯕ ꯌꯥꯏ ꯍꯥꯏꯗꯥꯏꯅꯦ? ꯑꯗꯨ ꯇꯥꯔꯒꯗꯤ ꯃꯥꯅ ꯀꯩꯅꯦꯕ? ꯑꯦꯅꯤ ꯔꯤꯌꯦꯜ ꯅꯝꯕꯔ꯫ ꯑꯗꯨ ꯇꯥꯔꯗꯤ ꯂꯣꯒꯥꯔꯤꯊꯝꯒꯤ ꯃꯇꯥꯡꯗꯅ ꯗꯣꯃꯦꯟ ꯑꯁꯤ ꯂꯩꯔꯦ, ꯑꯗꯨꯒ ꯑꯦꯛꯁꯄꯣꯅꯦꯟꯁꯤꯌꯦꯜꯒꯤ ꯃꯇꯥꯡꯗꯅ ꯗꯣꯃꯦꯟꯒ ꯔꯦꯟꯖꯀꯁꯦ ꯑꯦꯅꯤ ꯔꯤꯌꯦꯜ ꯅꯝꯕꯔꯗꯒꯤ ꯄꯣꯖꯤꯇꯤꯚ ꯔꯤꯌꯦꯜ ꯅꯝꯕꯔ꯫ ꯍꯥꯏꯗꯤ ꯑꯁꯤ ꯑꯅꯤꯁꯤ ꯑꯣꯟꯊꯣꯛꯅꯕꯅꯦꯕ꯫ ꯆꯞ ꯃꯥꯟꯅꯩꯗꯅ, ꯑꯦꯛꯁꯄꯣꯅꯦꯟ ꯍꯥꯏꯔꯤꯕ ꯄꯣꯠꯁꯤꯗꯒꯤ ꯂꯥꯛꯄꯅꯤꯅ ꯂꯣꯒꯥꯔꯤꯊꯝꯁꯦ, ꯃꯣꯏꯅꯤꯁꯨ ꯃꯔꯤ ꯂꯩꯅꯕ ꯄꯣꯠꯅꯦꯕ꯫ ꯌꯥꯔꯦꯀꯣ ꯁꯦ? ꯑꯗꯨꯗꯤ ꯃꯁꯤꯒꯤ ꯁꯤꯃ ꯑꯩꯈꯣꯏ ꯂꯥꯏꯔꯤꯛꯇꯁꯨ ꯐꯖꯅ ꯌꯥꯎꯕꯅꯤ, ꯃꯁꯤ ꯈꯪꯖꯤꯟꯁꯦꯕ꯫ ꯍꯧꯖꯤꯛ ꯂꯥꯛꯇꯣꯔꯤꯕ ꯄꯣꯠꯁꯤꯗꯤ ꯂꯣꯒꯥꯔꯤꯊꯝꯁꯤꯒꯤ ꯃꯥꯒꯤ ꯗꯤꯐ꯭ꯔꯦꯟꯁꯤꯌꯦꯁꯟ ꯀꯃꯥꯏꯅ ꯇꯧꯏ, ꯗꯦꯔꯤꯚꯦꯇꯤꯚ ꯀꯃꯥꯏꯅ ꯇꯧꯏ ꯍꯥꯏꯕꯗꯨ ꯑꯃꯨꯛ ꯌꯦꯡꯁꯦ꯫ ꯉꯁꯥꯏꯒꯤ ꯑꯦꯛꯁꯄꯣꯅꯦꯟꯒꯤ ꯃꯇꯥꯡꯗꯅ d by dx e to the power x say, e to the power x ꯃꯁꯥꯃꯛ ꯇꯥꯏ ꯍꯥꯏꯔꯦ, d by dx logarithm of x ꯁꯤꯅ 1 ꯕꯥꯏ x ꯁꯨꯃꯥꯏꯅ ꯃꯁꯤꯒꯤꯁꯤ ꯁꯤꯖꯤꯟꯅꯗꯣꯏꯅꯦꯕ꯫ ꯌꯥꯔꯦꯅꯦꯀꯣ ꯁꯦ? ꯍꯧꯖꯤꯛ ꯅꯈꯣꯏꯒꯤ ꯄꯔꯥꯁꯤꯗ ꯂꯣꯒꯥꯔꯤꯊꯝꯒꯤ ꯄ꯭ꯔꯣꯄꯔꯇꯤ ꯈꯔ ꯇꯝꯃꯤ꯫ ꯃꯗꯨꯒꯤ ꯄ꯭ꯔꯣꯄꯔꯇꯤꯁꯤꯡꯗꯣ ꯍꯥꯏꯐꯦꯠ ꯔꯤꯃꯥꯏꯟ ꯇꯧꯃꯤꯟꯅꯁꯤ, ꯀꯃꯥꯏꯅ ꯇꯧꯒꯦꯗꯨ ꯌꯦꯡꯁꯤꯀꯣ꯫ ꯍꯧꯖꯤꯛꯀꯤ ꯑꯩꯅ ꯍꯥꯏꯕ ꯄ꯭ꯔꯣꯄꯔꯇꯤ ꯃꯔꯤꯁꯤ ꯂꯩꯔꯦ꯫ ꯁꯤꯗ ꯍꯥꯏꯅꯤꯡꯉꯤꯁꯦ, ꯂꯣꯒ ꯁꯤꯒꯤ ꯕꯦꯁꯁꯤ ꯃꯦꯖꯔ ꯕꯦꯁꯁꯤ ꯍꯣꯡꯗꯦꯀꯣ, b b ꯂꯣꯏ ꯂꯩꯔꯦꯀꯣ꯫ ꯕꯦꯁꯀꯤꯁꯦ ꯑꯩꯈꯣꯏ ꯃꯀꯣꯟ ꯅꯩꯅꯔꯁꯦ꯫ ꯃꯥꯁꯦ ꯂꯣꯒ ꯄ꯭ꯔꯗꯛꯁꯦ ꯇꯣꯉꯥꯟ ꯇꯣꯉꯥꯟꯅ ꯂꯣꯒ ꯂꯧꯒꯦ ꯍꯥꯏꯇꯥꯔꯒꯗꯤ, p ꯗꯁꯨ ꯂꯣꯒ, q ꯗꯁꯨ ꯂꯣꯒ ꯂꯧꯒꯦ ꯍꯥꯏꯇꯥꯔꯗꯤ, ꯄ꯭ꯔꯗꯛ ꯂꯩꯔꯝꯃꯗꯤ ꯁꯝ ꯄ꯭ꯂꯁ ꯇꯧꯅꯤ ꯍꯥꯏꯕ, ꯑꯗꯨꯒ ꯗꯤꯚꯥꯏꯠ ꯂꯩꯔꯝꯃꯒꯅ ꯃꯥꯏꯅꯁ ꯇꯧꯅꯤ ꯍꯥꯏꯕ, ꯇꯣꯉꯥꯟ ꯇꯣꯉꯥꯟꯅ ꯂꯣꯒ ꯂꯧꯒꯦ ꯍꯥꯏꯔꯗꯤ꯫ ꯑꯗꯨꯒ ꯂꯣꯒ ꯍꯥꯏꯔꯒ x ꯇ ꯄꯋꯥꯔ n, ꯁꯝ ꯄꯋꯥꯔ ꯀꯥꯕꯁꯦ ꯄꯋꯥꯔꯁꯤ ꯃꯃꯥꯡꯗ ꯄꯨꯔꯛꯄ ꯌꯥꯏ ꯍꯥꯏꯕ꯫ ꯄ꯭ꯔꯗꯛꯇꯅ ꯇꯣꯉꯥꯟ ꯇꯣꯉꯥꯟ ꯂꯧꯀꯥꯟꯗ ꯄ꯭ꯂꯁ ꯑꯣꯟꯈ꯭ꯔꯅꯤ, ꯗꯤꯚꯥꯏꯠꯇꯅ ꯇꯣꯉꯥꯟ ꯇꯣꯉꯥꯟ ꯂꯧꯀꯥꯟꯗ ꯃꯥꯏꯅꯁ ꯑꯣꯟꯈ꯭ꯔꯅꯤ꯫ ꯄꯋꯥꯔ ꯀꯥꯔꯝꯃꯤ ꯄꯣꯠꯁꯦ ꯄꯋꯥꯔꯁꯤ ꯃꯃꯥꯡꯗ ꯄꯨꯔꯛꯄ ꯌꯥꯏꯑꯕ꯫ ꯑꯗꯨꯒ ꯁꯤꯅ ꯌꯥꯝ ꯃꯔꯨ ꯑꯣꯏꯔꯤꯁꯤ, ꯑꯩꯈꯣꯏꯒꯤ ꯕꯦꯁꯁꯦ b ꯑꯣꯏꯔꯝꯕꯁꯦ ꯑꯩꯅ a ꯗ ꯑꯣꯟꯊꯣꯛꯄ ꯄꯥꯝꯃꯦ ꯈꯜꯂꯁꯦꯕ, a ꯗ꯫ ꯑꯗꯨ ꯇꯥꯔꯒꯗꯤ ꯂꯣꯒ a ꯍꯥꯏꯔꯒ ꯀꯅꯥ ꯂꯩꯕ? p ꯁꯦ ꯍꯥꯟꯅ ꯃꯊꯛ ꯊꯝꯕꯅꯤꯅ, ꯑꯗꯨ ꯍꯥꯟꯅ ꯕꯦꯁ ꯑꯣꯏꯔꯝꯃꯤ ꯄꯣꯠꯁꯦ ꯃꯁꯤꯁꯤꯅ ꯃꯈꯥꯗ ꯗꯤꯚꯥꯏꯠ ꯇꯧꯔꯒ ꯁꯨꯃꯥꯏꯅ ꯂꯣꯒ a ꯑꯣꯟꯊꯣꯛꯑꯅꯦꯕ꯫ ꯑꯇꯣꯞꯄ a ꯗꯒꯤ ꯀꯅꯥꯗ ꯑꯣꯟꯊꯣꯛꯄ? b ꯗꯒꯤ a ꯗ ꯑꯣꯟꯊꯣꯛꯏꯅꯦꯕ꯫ ꯃꯥꯒꯤ ꯕꯦꯁ ꯑꯣꯟꯊꯣꯛꯄ ꯍꯦꯛꯇ ꯌꯥꯏꯑꯕ꯫ ꯕꯦꯁ ꯑꯣꯟꯊꯣꯛꯀꯦꯗꯤ ꯑꯣꯟꯊꯣꯛꯏꯕ ꯕꯦꯁꯇꯨ ꯊꯝꯃꯅꯤ ꯃꯊꯪ ꯃꯈꯥ, ꯑꯗꯨꯒ ꯃꯊꯛꯇꯅ p ꯗ ꯂꯣꯒꯥꯔꯤꯊꯝ ꯂꯧꯔꯅꯤ, ꯃꯈꯥꯗꯅ b ꯗ ꯑꯃꯨꯛ ꯂꯣꯒꯥꯔꯤꯊꯝ ꯂꯧꯕ, ꯁꯨꯃꯥꯏꯅ ꯇꯧꯕ꯫ ꯑꯗꯨ ꯅꯥꯀꯟꯗ ꯄꯤꯔꯤꯕ ꯑꯅꯤꯁꯤꯅ ꯑꯦꯛꯁꯄꯣꯅꯦꯟꯁꯤꯌꯦꯜꯒꯤꯗꯤ ꯃꯁꯥꯃꯛ ꯇꯥꯏ, ꯂꯣꯒꯥꯔꯤꯊꯝꯒꯤꯅ 1 ꯕꯥꯏ x ꯇꯥꯏ꯫ ꯃꯁꯤꯃ ꯑꯩꯈꯣꯏ ꯉꯁꯤꯒꯤ ꯆꯦꯞꯇꯔ ꯍꯥꯏꯇꯥꯔꯦꯀꯣ, ꯑꯩꯈꯣꯏꯒꯤ ꯑꯦꯛꯁꯔꯁꯥꯏꯁ 5.4 ꯃꯁꯤꯗ ꯁꯤꯖꯤꯟꯅꯒꯗꯕ ꯉꯥꯛꯇꯅꯦ ꯃꯁꯤꯁꯤꯡꯁꯦ꯫ ꯌꯥꯔꯦꯀꯣ ꯁꯦ? ꯍꯧꯖꯤꯛ ꯌꯦꯡꯁꯦ ꯀꯔꯤ ꯀꯔꯤ ꯌꯥꯎꯔꯤ ꯍꯥꯏꯕꯗꯨ ꯑꯃꯨꯛ ꯌꯦꯡꯁꯤꯀꯣ꯫ ꯁꯤꯗ ꯑꯦꯛꯖꯥꯝꯄꯜꯁꯤꯡꯁꯤ ꯌꯥꯝ ꯃꯔꯨ ꯑꯣꯏ꯫ ꯑꯩꯅ ꯁꯤꯗ ꯄꯤꯔꯤꯁꯤꯅ ꯊꯤꯑꯣꯔꯝ ꯅꯝꯕꯔ 5 ꯍꯥꯏ ꯅꯣꯏ ꯂꯥꯏꯔꯤꯛꯇ ꯌꯥꯎꯔꯝꯕꯗ, ꯑꯗꯒꯤ ꯑꯦꯛꯖꯥꯝꯄꯜ ꯅꯝꯕꯔ 28 ꯑꯗꯨꯝ ꯃꯔꯨ ꯑꯣꯏ꯫ ꯑꯗꯣ ꯑꯗꯨꯝ ꯑꯦꯛꯖꯥꯝꯄꯜ ꯑꯣꯏꯅ ꯄꯤꯔꯝꯃꯤꯅ ꯑꯗꯨꯝ ꯌꯦꯡꯁꯤꯀꯣ, ꯑꯗꯨꯗꯤ ꯏꯁꯥꯅ ꯌꯦꯡꯅꯔꯁꯦꯕꯀꯣ꯫ ꯑꯗꯣ ꯑꯦꯛꯖꯥꯝꯄꯜ ꯅꯝꯕꯔ 28, 29 ꯑꯅꯤꯈꯛꯇꯅꯤ꯫ ꯑꯗꯨ ꯌꯦꯡꯁꯦ꯫ ꯑꯦꯛꯖꯥꯝꯄꯜ ꯅꯝꯕꯔ 28ꯇꯨꯅ ꯀꯣꯟꯅ ꯇꯥꯛꯑꯒꯦ꯫ ꯑꯦꯛꯁꯔꯁꯥꯏꯁ ꯍꯥꯟꯅ ꯈꯔ ꯇꯥꯛꯀꯦꯕꯀꯣ꯫ ꯑꯗꯣ ꯚꯤꯗꯤꯑꯣꯁꯤꯗ ꯌꯥꯝ ꯀꯟꯅ ꯁꯥꯡꯉꯣꯏꯗꯕ ꯑꯣꯏꯇꯥꯔꯒꯅ ꯑꯩꯈꯣꯏꯒꯤ ꯑꯦꯛꯖꯥꯝꯄꯜ ꯅꯝꯕꯔ 28ꯁꯤꯁꯨ ꯑꯦꯛꯁꯄ꯭ꯂꯦꯟ ꯇꯧꯔꯝꯒꯦꯕ꯫ ꯌꯥꯔꯦꯀꯣ, ꯁꯤ ꯑꯗꯨꯝ ꯂꯨꯗꯤ ꯂꯨꯗꯕꯅꯤ, ꯀꯩꯝ ꯈꯜꯂꯨꯅꯨ, ꯑꯗꯨꯝ ꯌꯦꯡꯕꯗ ꯒ꯭ꯌꯥꯟ ꯇꯥꯅꯤ꯫ ꯍꯥꯏꯅꯤꯡꯉꯤꯕ ꯄꯣꯠꯁꯤ ꯁꯤꯅꯤ, ꯁꯤꯁꯨ ꯌꯥꯝ ꯃꯔꯨ ꯑꯣꯏꯕ ꯄꯣꯠ ꯑꯃꯅꯤ ꯃꯥꯅ ꯍꯥꯏꯅꯤꯡꯉꯤꯁꯦ꯫ ꯑꯩꯈꯣꯏꯅ ꯁꯤꯁꯦ, ꯍꯥꯏꯗꯤ ꯑꯦꯛꯁꯄꯣꯅꯦꯟꯁꯤꯌꯦꯜꯗ ꯂꯣꯒ ꯍꯥꯏꯅ x power ꯀꯥꯕꯁꯦ, ꯑꯁꯤ x ꯁꯤ ꯇꯥꯏ꯫ ꯑꯁꯤ ꯃꯁꯤꯒꯤ, ꯍꯥꯏꯗꯤ e ꯁꯤꯒ ꯂꯣꯒꯁꯤꯒ ꯀꯦꯟꯁꯦꯜ ꯆꯠꯈ꯭ꯔꯦꯒ ꯀꯅꯥ ꯇꯥꯍꯧꯕ? x ꯇꯥꯍꯧꯏꯒ ꯍꯥꯏꯕꯒꯤ ꯁꯦꯟꯁ ꯃꯆꯥ ꯑꯃ ꯍꯥꯏꯇꯥꯔꯦ, ꯃꯗꯨꯒꯤ ꯄ꯭ꯔꯨꯐ ꯃꯆꯥ ꯑꯃꯈꯛ ꯄꯤꯔꯤꯑꯕ꯫ ꯌꯥꯏꯀꯣ, ꯁꯤ ꯐꯣꯔ ꯑꯣꯜ x T ꯅꯠꯇꯦꯀꯣ, x ꯅ ꯄꯣꯖꯤꯇꯤꯚ ꯑꯣꯏꯔꯀꯥꯟꯗ ꯍꯥꯏꯕꯒꯤ ꯃꯔꯝꯗꯨꯗ ꯑꯩꯅ ꯂꯥꯏꯔꯤꯛꯇꯁꯨ ꯂꯣꯏꯅ ꯊꯥꯔ ꯌꯥꯎꯔꯕꯅꯤ꯫ ꯈꯪꯉꯨꯀꯣ, ꯍꯣꯔꯦꯟ ꯁꯤꯖꯤꯟꯅꯔꯛꯀꯅꯤꯀꯣ, ꯃꯊꯪꯒꯤ ꯑꯦꯛꯁꯔꯁꯥꯏꯁꯇ ꯁꯤꯖꯤꯟꯅꯔꯛꯀꯅꯤ꯫ ꯑꯦꯛꯁꯄꯣꯅꯦꯟꯁꯤꯌꯦꯜꯗ ꯂꯣꯒꯀ ꯊꯪꯅꯔꯗꯤ ꯀꯦꯟꯁꯦꯜ ꯆꯠꯈ꯭ꯔꯒ ꯀꯅꯥ ꯇꯥꯍꯧꯕ? x ꯇꯥꯍꯧꯏ ꯍꯥꯏꯕꯁꯦ ꯃꯁꯤꯃ ꯈꯪꯖꯤꯟꯁꯦꯕ꯫ ꯁꯤ ꯑꯦꯛꯖꯥꯝꯄꯜ ꯅꯝꯕꯔ 28ꯇꯁꯨ ꯌꯥꯎꯔꯕꯅꯦꯕ꯫ ꯃꯁꯤ ꯔꯤꯖꯜ ꯑꯣꯏꯅ ꯑꯩꯈꯣꯏ ꯆꯤꯟꯐꯥ ꯄꯨꯔꯒ ꯍꯣꯠꯇꯣꯏꯅꯤꯀꯣ ꯑꯁꯦꯡꯕꯗꯤ꯫ ꯌꯥꯔꯦꯀꯣ ꯁꯦ꯫ ꯑꯦꯛꯁꯔꯁꯥꯏꯁꯇ ꯀꯣꯏꯁꯟꯁꯦ ꯔꯦꯟꯗꯝꯂꯤ ꯁꯦꯂꯦꯛ ꯇꯧꯁꯦ꯫ ꯀꯣꯏꯁꯟ 10 ꯌꯥꯎꯏ꯫ 10ꯁꯤꯗ ꯑꯗꯨꯝ ꯌꯦꯡꯁꯤ, ꯀꯣꯏꯁꯟ ꯃꯔꯤ ꯃꯉꯥ ꯑꯗꯨꯝ ꯍꯣꯠꯄ ꯌꯥꯕ꯭ꯔꯥ ꯌꯦꯡꯁꯤ꯫ ꯀꯣꯏꯁꯟ ꯅꯝꯕꯔ 1ꯁꯤꯃ ꯍꯣꯠꯂꯒꯦꯀꯣ ꯍꯥꯟꯅ꯫ ꯀꯣꯏꯁꯟ ꯅꯝꯕꯔ 1ꯗ ꯌꯦꯡꯁꯤꯀꯣ꯫ ꯁꯤ ꯗꯤꯐ꯭ꯔꯦꯟꯁꯤꯌꯦꯠ ꯋꯤꯠ ꯔꯦꯁꯄꯦꯛ ꯇꯨ x ꯇꯧ ꯍꯥꯏꯕꯅꯦ꯫ ꯑꯗꯨꯗꯤ ꯑꯩꯈꯣꯏ y ꯍꯥꯏ ꯂꯧꯕꯤꯔꯦ꯫ ꯄꯨꯊꯣꯛꯇꯣꯏꯁꯤ ꯀꯩ ꯇꯥꯔꯦ? dy by dx with respect to x ꯂꯧꯗꯣꯏꯅꯦꯕ꯫ ꯑꯗꯨꯗꯤ ꯑꯩꯈꯣꯏ ꯏꯗꯣꯏꯁꯦ d by dx e to the power x by ꯀꯅꯥ? Sin x꯫ ꯑꯗꯨꯗꯤ ꯑꯃꯨꯛꯇ ꯄꯥꯟꯗ꯭ꯔꯤꯕ ꯑꯩꯈꯣꯏꯅ ꯃꯃꯥꯡꯒꯤ ꯚꯤꯗꯤꯑꯣꯗꯁꯨ ꯌꯥꯎꯈꯤꯗ꯭ꯔꯤ, ꯗꯤꯚꯥꯏꯠ ꯔꯨꯜ, ꯀ꯭ꯋꯣꯁꯦꯟ ꯔꯨꯜ ꯍꯥꯏꯇꯥꯔꯦ꯫ ꯀ꯭ꯋꯣꯁꯦꯟ ꯔꯨꯜꯒꯤ ꯃꯇꯥꯡꯗ ꯁꯤꯗ ꯄꯥꯜꯂꯁꯤꯀꯣ꯫ ꯍꯥꯏꯗꯤ ꯐꯪꯁꯟ ꯑꯅꯤ ꯗꯤꯚꯥꯏꯠ ꯇꯧꯕꯒꯤ ꯃꯑꯣꯡ ꯂꯩꯔꯕꯅꯤꯅ, ꯃꯥ ꯗꯤꯚꯥꯏꯠ ꯔꯨꯜꯅ ꯍꯥꯏꯔꯤꯁꯤ ꯁꯨꯃꯥꯏꯅ ꯇꯧꯕꯅꯤ: ꯗꯤꯅꯣꯃꯤꯅꯦꯇꯔꯗꯤ ꯁ꯭ꯀ꯭ꯋꯥꯔ ꯀꯥꯔꯣ, ꯁ꯭ꯀ꯭ꯋꯥꯔ꯫ ꯃꯥꯁꯦ ꯍꯦꯛ ꯁ꯭ꯀ꯭ꯋꯥꯔ ꯀꯥꯕꯒ ꯊꯝꯃꯣꯕ ꯁꯤꯗ꯫ ꯁꯤ ꯐꯣꯔꯃꯨꯂꯥ ꯆꯤꯟꯐꯥ ꯄꯨꯕꯒꯤ ꯅꯤꯌꯣꯝꯅꯤꯀꯣ ꯍꯥꯏꯔꯤꯁꯦ꯫ ꯗꯤꯅꯣꯃꯤꯅꯦꯇꯔ ꯁ꯭ꯀ꯭ꯋꯥꯔ ꯀꯥꯔꯅꯤ, ꯃꯥꯁꯦ ꯍꯦꯛ ꯁ꯭ꯀ꯭ꯋꯥꯔ ꯀꯥꯕꯒ ꯊꯝꯃꯁꯦꯕ꯫ ꯑꯗꯨꯒ d by dx ꯍꯥꯏꯔꯒ ꯅ꯭ꯌꯨꯃꯔꯦꯇꯔꯁꯤ ꯂꯧꯔꯁꯦ꯫ ꯑꯗꯨꯗꯤ ꯍꯥꯏꯕꯗꯤ ꯅꯦꯛꯁ ꯃꯥꯏꯅꯁ ꯍꯥꯏꯔꯒ ꯑꯅꯤꯁꯤ ꯂꯩꯐꯝ ꯑꯣꯟꯊꯣꯛꯅꯁꯦꯕ꯫ ꯍꯥꯏꯕꯗꯤ e to the power x ꯅ ꯍꯥꯟꯅ ꯏꯔꯒ d by dx ꯍꯥꯏꯔꯒ ꯀꯅꯥ ꯑꯃꯨꯛ ꯏꯔꯁꯦꯕ? Sin x꯫ ꯍꯧꯖꯤꯛꯀꯤꯗꯨ ꯈꯪꯍꯧꯔꯦꯀꯣ? ꯑꯗꯨꯗꯤ ꯃꯈꯥꯁꯤꯅ ꯀꯩ ꯇꯥꯔꯦ ꯁꯦ? Sin square x ꯇꯥꯔꯦ꯫ e to the power x ꯀꯤ ꯗꯦꯔꯤꯚꯦꯇꯤꯚ ꯍꯧꯖꯤꯛ ꯇꯧꯕꯗ ꯉꯥꯏꯔꯤ, e to the power x ꯃꯁꯥꯃꯛ ꯇꯥꯏ ꯍꯥꯏꯕꯅꯤ꯫ ꯑꯗꯨꯗꯤ ꯀꯃꯥꯏꯅ ꯏꯔꯁꯦ ꯁꯦ? e to the power x ꯀꯌꯥ ꯇꯥꯔꯦꯕ ꯁꯦ? Sin x minus e to the power x ꯌꯦꯡꯉꯨ꯫ ꯁꯥꯏꯟ x ꯀꯤ ꯗꯦꯔꯤꯚꯦꯇꯤꯞꯇꯤ ꯀꯌꯥ ꯇꯥꯏ ꯍꯥꯏꯈ꯭ꯔꯦ? ꯃꯃꯥꯡꯗ ꯇꯝꯈ꯭ꯔꯦ ꯑꯩꯈꯣꯏꯅ, ꯀꯣꯁ x ꯇꯥꯏ ꯍꯥꯏ꯫ ꯑꯗꯨ ꯇꯥꯔꯒꯗꯤ ꯀꯣꯁ x꯫ ꯁꯤꯗꯒꯤ ꯑꯃꯨꯛ ꯅꯣꯏ e to the power x ꯑꯃꯨꯛ ꯀꯃꯟ ꯂꯧꯊꯣꯛꯑꯒ ꯅꯣꯏ ꯖꯦꯅꯔꯦꯜ ꯐꯣꯔꯝꯗ ꯑꯗꯨꯝ ꯈꯔ ꯐꯖꯕ ꯃꯑꯣꯡꯗ ꯊꯝꯒꯦ ꯍꯥꯏꯔꯁꯨ ꯀꯩꯁꯨ ꯀꯥꯏꯗꯦ꯫ ꯑꯗꯣ ꯁꯤꯗ ꯂꯣꯏꯁꯤꯜꯂꯁꯨ ꯌꯥꯏ꯫ ꯌꯥꯔꯦꯀꯣ, ꯌꯥꯝ ꯀꯩꯁꯨ ꯂꯨꯗꯕꯅꯤ꯫ ꯗꯤꯚꯥꯏꯠ ꯔꯨꯜ ꯄꯥꯜꯂꯒ ꯂꯣꯏꯔꯦ꯫ ꯗꯤꯚꯥꯏꯠ ꯔꯨꯜꯒꯤꯗꯨ ꯅꯤꯡꯁꯤꯡꯖꯩꯀꯣ, ꯃꯈꯥꯗꯤ ꯁ꯭ꯀ꯭ꯋꯥꯔ ꯍꯦꯛ ꯀꯥꯕꯒ ꯁꯤ ꯊꯝꯃꯣꯕ, ꯑꯗꯨꯒ ꯑꯃꯗꯨꯒꯤ ꯗꯦꯔꯤꯚꯦꯇꯤꯞ ꯂꯧꯔꯕ, ꯑꯗꯨꯒ ꯂꯩꯐꯝꯁꯤ ꯑꯃꯨꯛ ꯑꯣꯟꯊꯣꯛꯅꯔꯣꯕ꯫ ꯌꯥꯔꯦꯀꯣ ꯑꯣꯖꯥ? ꯀ꯭ꯋꯦꯁꯆꯟ ꯅꯝꯕꯔ 2ꯗ ꯑꯁꯨꯃꯥꯏꯅ ꯄꯤꯔꯦ꯫ ꯁꯤꯗ ꯑꯩꯈꯣꯏ ꯄꯨꯊꯣꯛꯇꯣꯏꯁꯦ dy ꯕꯥꯏ ꯀꯅꯥ? dx꯫ ꯌꯦꯡꯉꯨꯁꯤ꯫ ꯁꯤꯗꯁꯨ ꯊꯝꯁꯦ ꯁꯨꯃꯥꯏꯅ, d by dx e to the power sin inverse x꯫ ꯑꯩꯈꯣꯏꯅ ꯍꯥꯏꯕꯗꯨ d by dx ꯍꯥꯏꯔꯒ e to the power xꯇ e to the power x ꯇꯥꯏ ꯍꯥꯏꯕꯅꯦ꯫ ꯍꯥꯏꯕꯗꯤ ꯁꯤꯁꯤꯒ ꯁꯤꯒ ꯆꯥꯟꯅꯔꯀꯥꯟꯗꯅꯦꯕ, x x ꯆꯥꯟꯅꯔꯀꯥꯟꯗꯅꯦꯕ꯫ ꯁꯨꯃꯥꯏꯅ ꯆꯥꯟꯅꯗ꯭ꯔꯗꯤ ꯀꯩꯗꯧꯅꯤ ꯍꯥꯏꯕ? ꯆꯦꯟ ꯔꯨꯜ ꯄꯥꯟꯗꯣꯏꯅꯦꯕ꯫ ꯆꯦꯟ ꯔꯨꯜꯅ ꯀꯔꯤ ꯍꯥꯏꯕ? ꯁꯤꯒꯤ x ꯂꯩꯔꯦ, ꯁꯤꯗꯗꯤ x ꯂꯩꯔꯝꯗ꯭ꯔꯦꯕ꯫ x ꯅꯦꯅ ꯈꯜꯂꯣꯕ ꯁꯤꯁꯦ꯫ ꯑꯗꯨꯗꯤ e to the power xꯇꯤ e to the power x ꯃꯁꯥꯃꯛ ꯇꯥꯏ ꯍꯥꯏꯗꯥꯏꯅꯦ? ꯑꯗꯨ ꯑꯣꯏꯇꯥꯔꯒꯗꯤ e to the power sin inverse x ꯈꯜꯂꯤꯕ ꯃꯥꯒꯤ ꯑꯃꯨꯛ ꯍꯟꯅ ꯀꯩꯗꯧꯕ? ꯗꯦꯔꯤꯚꯦꯇꯤꯞ ꯂꯧꯁꯦ ꯍꯥꯏꯕꯅꯦ꯫ ꯑꯗꯨ ꯑꯣꯏꯇꯥꯔꯒꯗꯤ d by dx sin inverse x꯫ ꯑꯗꯩꯗꯤ sin inverse xꯀꯤ ꯗꯦꯔꯤꯚꯦꯇꯤꯞꯇꯤ ꯀꯌꯥ ꯇꯥꯔꯦꯕ? 1 by root over 1 minus x square ꯇꯥꯏ ꯍꯥꯏꯈ꯭ꯔꯕꯅꯤ, into e to the power sin inverse x꯫ ꯑꯗꯨꯒ ꯁꯤ ꯃꯊꯛ ꯊꯝꯃꯒ ꯑꯗꯨꯝ ꯂꯣꯏꯁꯤꯟꯕ ꯌꯥꯔꯦꯕ꯫ ꯌꯥꯝ ꯆꯝꯕꯅꯤ, ꯀꯩꯁꯨ ꯂꯨꯗꯕꯅꯤ꯫ ꯅꯦꯛꯁ ꯈꯤꯇꯪ ꯈꯔ ꯆꯥꯎꯇꯛ ꯇꯧꯕ ꯑꯃ ꯂꯧꯁꯤꯀꯣ, ꯌꯦꯡꯁꯤꯀꯣ꯫ ꯍꯧꯖꯤꯛ ꯀ꯭ꯋꯦꯁꯆꯟ ꯅꯝꯕꯔ 5꯫ ꯀ꯭ꯋꯦꯁꯆꯟ ꯅꯝꯕꯔ 5ꯇ ꯆꯪꯒꯗꯧꯕꯁꯤꯡꯗꯨꯅꯦ ꯑꯩꯅ ꯁꯤ ꯊꯣꯛꯑ ꯊꯝꯃꯤꯁꯦ꯫ ꯌꯦꯡꯁꯤꯀꯣ ꯁꯤꯗ꯫ ꯑꯩꯈꯣꯏ ꯄꯨꯊꯣꯛꯇꯣꯏꯁꯦ dy ꯕꯥꯏ ꯀꯅꯥꯅꯦꯕ? dx equal to d by dx ꯍꯥꯏꯔꯒ log cos e to the power x ꯊꯝꯃꯦꯀꯣ ꯁꯨꯃꯥꯏꯅ꯫ ꯁꯤꯗ ꯑꯍꯥꯟꯕꯗ ꯅꯪꯒꯤ ꯀꯔꯝꯕ ꯐꯪꯁꯟꯗ ꯄ꯭ꯔꯥꯏꯌꯣꯔꯤꯇꯤ ꯄꯤꯗꯣꯏꯅꯣ ꯍꯥꯏꯕꯁꯦ ꯃꯀꯣꯛꯇ ꯂꯩꯔꯤꯁꯤꯅꯦ, ꯂꯣꯒ꯫ ꯂꯣꯒ xꯀꯤ ꯗꯦꯔꯤꯚꯦꯇꯤꯞ ꯀꯌꯥ ꯇꯥꯏ ꯍꯥꯏꯔꯦ? 1 ꯕꯥꯏ x꯫ ꯁꯤ x ꯅꯠꯇꯦꯕ, ꯁꯤꯗꯤ xꯅꯦꯅ ꯈꯜꯂꯣꯕ꯫ ꯑꯗꯨꯗꯤ 1 by cos e to the power x ꯍꯥꯏꯅ ꯊꯝꯃꯣꯏꯗ꯭ꯔꯥ? 1 ꯕꯥꯏ x ꯍꯥꯏꯕꯅꯤꯅ xꯅꯦꯅ ꯈꯜꯂꯤꯅꯦꯀꯣ꯫ ꯑꯗꯨꯗꯤ ꯃꯥꯒꯤ ꯑꯃꯨꯛ ꯍꯟꯅ ꯗꯦꯔꯤꯚꯦꯇꯤꯞ ꯂꯧꯔꯦ꯫ ꯁꯤꯕꯨ ꯌꯥꯔꯦꯀꯣ? Equal to 1 by, ꯁꯤꯗꯁꯨ ꯌꯦꯡꯉꯨ, ꯁꯤ ꯑꯦꯡꯒꯜ ꯑꯣꯏꯅ ꯂꯩꯔꯤꯅꯤꯀꯣ ꯃꯥ ꯍꯧꯖꯤꯛꯁꯦ꯫ ꯀꯣꯁꯇꯣ ꯄ꯭ꯔꯥꯏꯌꯣꯔꯤꯇꯤ ꯄꯤꯁꯦꯕ꯫ ꯀꯣꯁ ꯑꯦꯛꯁꯀꯤ ꯃꯥꯏꯅꯁ ꯁꯥꯏꯟ, ꯑꯗꯨꯗꯤ ꯃꯥꯏꯅꯁ ꯁꯥꯏꯟ ꯑꯦꯛꯁꯇꯤ ꯅꯠꯇꯦꯀꯣ, ꯁꯤ e to the power x ꯇꯥꯍꯜꯂꯦꯕ꯫ ꯑꯗꯣ ꯁꯤ ꯑꯦꯛꯁꯅꯦꯅ ꯈꯜꯂꯤꯅꯤꯀꯣ ꯑꯩꯈꯣꯏꯅ, e to the power xꯁꯦ ꯑꯦꯛꯁꯅꯦꯅ ꯈꯜꯂꯤꯅꯦꯕ꯫ ꯑꯗꯨꯗꯤ ꯃꯥꯒꯤ ꯑꯃꯨꯛ ꯍꯟꯅ ꯗꯦꯔꯤꯚꯦꯇꯤꯚ ꯂꯧꯔꯅꯤ꯫ ꯑꯗꯣ ꯁꯤꯒꯤꯗꯤ ꯃꯁꯥꯃꯛ ꯇꯥꯖꯔꯦ, ꯈꯟꯅꯤꯡꯉꯥꯏ ꯋꯥꯔꯤ ꯌꯥꯎꯗ꯭ꯔꯦ꯫ ꯑꯗꯨ ꯇꯥꯔꯒꯗꯤ ꯂꯥꯁꯇ ꯃꯥꯏꯅꯁ ꯊꯝꯃꯁꯦ, e to the power xꯅ ꯍꯥꯜꯍꯜꯂꯁꯦ, sine e to the power x divided by cos e to the power x, ꯁꯨꯃꯥꯏꯅ꯫ ꯑꯗꯒꯤ ꯃꯈꯥ ꯇꯥꯕꯗ ꯁꯤꯗꯒꯤ ꯑꯃꯨꯛ ꯁꯥꯏꯟ ꯕꯥꯏ ꯀꯣꯁꯇꯤ ꯀꯅꯥ ꯇꯥꯕ? ꯇꯦꯟ ꯇꯥꯏ ꯀꯥꯏꯅ ꯑꯗꯨꯝ ꯂꯣꯏꯁꯤꯟꯖꯔꯣꯀꯣ ꯅꯣꯏ ꯅꯁꯥꯅ꯫ ꯅꯦꯛꯁ, ꯃꯊꯪ ꯀꯣꯏꯁꯟ ꯑꯃꯔ ꯑꯅꯤꯔ ꯀ ꯌꯦꯡꯈꯤꯁꯤꯀꯣ꯫ ꯀꯣꯏꯁꯟ ꯅꯝꯕꯔ 7ꯒ ꯀꯣꯏꯁꯟ ꯅꯝꯕꯔ 10ꯒ ꯇꯧꯔꯒ ꯂꯣꯏꯁꯤꯜꯂꯁꯤ ꯀꯣ꯫ 7 ꯍꯥꯟꯅ ꯌꯦꯡꯁꯤꯀꯣ꯫ ꯌꯦꯡꯁꯤ, 7ꯗ y equal to root over e to the power root x ꯁꯨꯃꯥꯏꯅ ꯂꯩꯔꯦꯀꯣ꯫ ꯑꯗꯨꯗꯤ ꯑꯩꯈꯣꯏ ꯄꯨꯊꯣꯛꯇꯣꯏꯁꯦ dy by dx equal to d by dx, yꯒꯤ ꯃꯍꯨꯠꯇ root over e to the power root over x꯫ ꯌꯦꯡꯁꯤ, ꯁꯤꯗ ꯑꯍꯥꯟꯕꯗ ꯑꯩꯈꯣꯏꯅ ꯄ꯭ꯔꯥꯏꯌꯣꯔꯤꯇꯤ ꯄꯤꯔꯤꯁꯦ ꯔꯨꯠꯁꯤꯅꯤ꯫ ꯂꯣꯏꯅ ꯑꯇꯩꯗꯤ ꯃꯅꯨꯡꯗ ꯂꯩꯕ ꯉꯥꯛꯇꯅꯦꯕ꯫ ꯑꯗꯨ ꯇꯥꯔꯗꯤ ꯔꯨꯠ ꯑꯦꯛꯁꯀꯤ ꯗꯦꯔꯤꯚꯦꯇꯤꯚ ꯀꯌꯥ ꯇꯥꯏꯌꯦꯕ? 1 by 2 root x꯫ ꯑꯗꯨꯗꯤ ꯁꯤꯗꯤ ꯑꯦꯛꯁꯇꯤ ꯅꯠꯇꯦꯕ, ꯑꯗꯨ ꯑꯦꯛꯁꯅꯦꯅ ꯈꯟꯗꯣꯏꯅꯦꯀꯣ꯫ 1 by 2 root over x ꯁꯤ ꯄꯨꯂꯞꯁꯤꯅꯦꯀꯣ꯫ ꯁꯨꯃꯥꯏꯅ꯫ ꯁꯤ ꯑꯦꯛꯁꯅꯦꯅ ꯈꯜꯂꯤꯅꯤ꯫ ꯃꯥꯒꯤ ꯑꯃꯨꯛ ꯍꯟꯅ ꯀꯩꯗꯧꯕ? ꯗꯦꯔꯤꯚꯦꯇꯤꯚ꯫ ꯌꯥꯔꯦꯀꯣ ꯁꯦ? ꯅꯦꯛꯁ ꯃꯊꯪꯗ 1 ꯕꯥꯏ ꯁꯨꯝ ꯏꯔꯁꯤꯀꯣ꯫ e to the power x, e to the power xꯇꯤ e to the power x ꯃꯁꯥꯃꯛ ꯇꯥꯏ ꯍꯥꯏꯕꯅꯤ, ꯇꯧꯕꯇꯕꯨ ꯑꯦꯛꯁ ꯅꯠꯇꯦ ꯂꯩꯔꯤꯁꯤ, ꯔꯨꯠ ꯑꯣꯚꯔ ꯑꯦꯛꯁꯅꯤ꯫ ꯃꯥꯁꯨ ꯑꯦꯛꯁꯅꯦꯅ ꯈꯟꯁꯤꯀꯣ꯫ ꯑꯗꯨ ꯑꯣꯏꯇꯥꯔꯒꯗꯤ e to the power root x ꯇꯥꯔꯦ ꯃꯥꯁꯨ꯫ ꯑꯗꯨꯕꯨ ꯑꯦꯛꯁꯅꯦꯅ ꯈꯜꯂꯤꯕ ꯃꯥꯒꯤ ꯑꯃꯨꯛꯅ ꯀꯩꯗꯧꯕ? ꯗꯦꯔꯤꯚꯦꯇꯤꯚ ꯂꯧꯔꯝꯃꯦꯕ꯫ ꯍꯧꯖꯤꯛ ꯂꯥꯁꯇ ꯃꯁꯤꯃꯛ ꯇꯥꯔꯦ꯫ ꯃꯁꯤꯃꯛ ꯇꯥꯕꯗꯤ ꯌꯦꯡꯉꯣ, ꯑꯔꯣꯏꯕꯒꯤꯁꯦ ꯇꯥꯔꯦꯀꯣ꯫ ꯃꯁꯤꯃꯛ ꯁꯤꯟꯖꯤꯜꯂꯁꯤ꯫ ꯀꯌꯥ ꯇꯥꯏ ꯌꯦꯡꯁꯤꯀꯣ꯫ ꯑꯗꯨꯗꯤ ꯏꯀ꯭ꯋꯦꯜ ꯇꯨ ꯃꯊꯛꯇꯅ e to the power root x ꯂꯩꯔꯦ, ꯏꯟꯇꯨ ꯁꯤꯒꯤ ꯗꯦꯔꯤꯚꯦꯇꯤꯚ ꯀꯌꯥ ꯇꯥꯔꯦꯕ? 1 by 2 root over x divided by ꯃꯈꯥꯗꯅ 2 root over e to the power root x꯫ ꯃꯈꯥ ꯇꯥꯕꯗꯨꯅ ꯁꯤꯝꯄ꯭ꯂꯤꯐꯥꯏ ꯇꯧꯖꯔꯛꯑꯣ꯫ ꯌꯥꯔꯅꯤꯀꯣ ꯁꯦ? ꯁꯤ ꯃꯈꯥ ꯇꯥꯕꯅ ꯁꯤꯝꯄ꯭ꯂꯤꯐꯥꯏ ꯇꯧꯕ ꯑꯗꯨꯝ ꯌꯥꯔꯅꯤꯀꯣ꯫ ꯍꯧꯖꯤꯛ ꯀꯛꯅꯕ ꯈꯣꯠꯅꯕ, 2 ꯁꯤ ꯃꯈꯥꯗ ꯄꯨꯔꯛꯄ ꯈꯣꯠꯄ, ꯅꯣꯏꯒꯤ ꯊꯕꯛ ꯇꯧꯔꯣ ꯃꯈꯥ ꯇꯥꯕꯁꯤꯅ꯫ ꯑꯩꯒꯤꯗꯤ ꯁꯤ ꯍꯥꯏꯔꯝꯃꯤꯁꯤꯅ ꯑꯗꯨꯝ ꯂꯣꯏꯔꯦ꯫ ꯌꯥꯔꯦꯀꯣ ꯁꯦ? ꯁꯤꯗ ꯃꯤꯁꯇꯦꯛ ꯌꯥꯎꯗ꯭ꯔꯦꯀꯣ꯫ ꯁꯤ ꯔꯨꯠ ꯑꯣꯚꯔ x ꯂꯧꯔꯦ, ꯃꯥꯒꯤ ꯐꯣꯔꯃꯨꯂꯥ ꯄꯥꯜꯂꯦ꯫ ꯑꯗꯨ ꯑꯣꯏꯇꯥꯔꯒꯗꯤ ꯁꯤ x ꯅꯦꯅ ꯈꯜꯂꯤꯕ ꯃꯥꯒꯤ ꯗꯦꯔꯤꯚꯦꯇꯤꯚ ꯂꯧꯔꯦ꯫ ꯑꯗꯣ ꯁꯤꯁꯨ e to the power x ꯃꯁꯥꯃꯛ ꯇꯥꯔꯦ, ꯑꯃꯒꯤ ꯗꯦꯔꯤꯚꯦꯇꯤꯚ ꯂꯧꯔꯦ, ꯁꯤ ꯇꯥꯔꯦ꯫ ꯃꯤꯁꯇꯦꯛ ꯃꯈꯥ ꯇꯥꯕꯗ ꯅꯣꯏ ꯑꯄꯥꯝꯕ ꯇꯧꯔꯣ꯫ ꯑꯗꯨꯅ ꯍꯧꯖꯤꯛ ꯐꯥꯎ ꯑꯩꯅ ꯇꯧꯔꯤꯕꯁꯤꯡꯁꯤ ꯑꯍꯦꯟꯕ ꯀꯩꯁꯨ ꯑꯇꯩ ꯃꯦꯊꯠ ꯀꯩꯁꯨ ꯌꯥꯎꯗꯦꯕ꯫ ꯆꯨꯝꯅꯒꯤ ꯆꯦꯟ ꯔꯨꯜ ꯄꯥꯟꯕꯒꯨꯝꯕ, ꯑꯗꯒꯤ ꯑꯅꯧꯕ ꯍꯥꯏꯕꯕꯨ ꯑꯁꯤ ꯑꯦꯛꯁꯄꯣꯅꯦꯟꯒꯤ ꯐꯣꯔꯃꯨꯂꯥ ꯄꯥꯜꯂꯤ, ꯂꯣꯒꯥꯔꯤꯊꯝꯒꯤ ꯐꯣꯔꯃꯨꯂꯥ ꯄꯥꯜꯂꯤ ꯍꯥꯏꯕ ꯑꯁꯤ ꯈꯛꯇꯅꯦꯕ꯫ ꯑꯇꯩꯗꯤ ꯍꯥꯟꯅ ꯇꯧꯈꯤꯕꯗꯨ ꯉꯥꯛꯇ ꯑꯣꯏꯗꯣꯏꯅꯦꯕ꯫ ꯌꯥꯔꯦꯀꯣ? ꯑꯗꯣ ꯀꯣꯏꯁꯟ ꯅꯝꯕꯔ 10ꯁꯤꯗꯒ ꯇꯧꯔꯒ ꯂꯣꯏꯁꯤꯟꯁꯤꯀꯣ ꯉꯁꯤꯒꯤꯗꯤ꯫ ꯀꯣꯏꯁꯟ ꯅꯝꯕꯔ 10ꯁꯤ ꯁꯨꯃꯥꯏꯅ, ꯁꯤ ꯌꯥꯝ ꯂꯨꯕ ꯅꯠꯇꯦꯀꯣ, ꯁꯨꯝ ꯑꯩꯅ ꯑꯗꯨꯝ ꯂꯣꯏꯅ ꯀꯥꯟꯕ ꯅꯨꯡꯉꯥꯏꯇꯦ ꯍꯥꯏꯕꯒꯤ ꯇꯧꯕꯅꯤꯀꯣ꯫ dy by dx equal to, derivative ꯂꯧꯁꯤꯜꯂꯁꯤ꯫ ꯀꯣꯁꯀꯤ derivative minus sign ꯍꯥꯏꯕꯅꯤ, ꯑꯗꯣ ꯁꯤꯗꯗꯤ x ꯅꯠꯇꯦꯀꯣ, x ꯍꯥꯏꯅ ꯈꯟꯗꯣꯏꯅꯤꯀꯣ꯫ ꯑꯗꯨꯗꯤ minus sin log x plus e to the power x, x ꯍꯥꯏꯅ ꯈꯜꯂꯤꯅꯤ, ꯁꯥꯏꯟ x ꯇꯥꯏ ꯍꯥꯏꯔꯤꯅꯤ꯫ x ꯍꯥꯏꯅ ꯈꯟꯕ ꯃꯥꯒꯤ ꯑꯃꯨꯛꯅ ꯀꯩꯗꯧꯕ? ꯗꯦꯔꯤꯚꯦꯇꯤꯚ ꯂꯧꯔꯁꯦꯕ꯫ ꯌꯥꯔꯦꯀꯣ ꯁꯦ? ꯑꯗꯨꯗꯤ minus sin log x plus e to the power x꯫ ꯁꯤꯗ ꯌꯦꯡꯁꯤ꯫ ꯁꯤ ꯗꯦꯔꯤꯚꯦꯇꯤꯚ ꯂꯧꯕꯁꯦ ꯇꯣꯉꯥꯟ ꯇꯣꯉꯥꯟꯅ ꯗꯦꯔꯤꯚꯦꯇꯤꯚ ꯂꯧꯕ ꯌꯥꯏꯑꯕ, ꯃꯔꯛꯇ ꯄ꯭ꯂꯁ ꯂꯩꯔꯒꯗꯤ꯫ ꯃꯔꯛꯇ ꯃꯥꯏꯅꯁ ꯂꯩꯔꯝꯕꯁꯨ ꯌꯥꯏꯑꯕ꯫ ꯏꯟꯇꯨ ꯂꯩꯔꯗꯤ ꯌꯥꯗꯦ, ꯗꯤꯚꯥꯏꯠ ꯂꯩꯔꯗꯤ ꯃꯥꯏ ꯃꯥꯏ ꯔꯨꯜ ꯂꯩꯌꯦꯕ꯫ ꯑꯗꯨ ꯄ꯭ꯂꯁ ꯂꯩꯕ ꯇꯣꯉꯥꯟ ꯇꯣꯉꯥꯟ ꯗꯦꯔꯤꯚꯦꯇꯤꯚ, ꯂꯣꯒ xꯀꯤ ꯗꯦꯔꯤꯚꯦꯇꯤꯚ ꯀꯌꯥ ꯇꯥꯔꯦ? 1 by x plus e to the power xꯀꯤꯗꯤ e to the power x ꯃꯁꯥꯃꯛ꯫ ꯂꯣꯏꯔꯦ꯫ ꯁꯤꯗ ꯑꯩꯅ ꯊꯥꯗꯣꯛꯀꯦ ꯊꯝꯃꯤꯁꯦ ꯐꯥꯔꯁ ꯑꯣꯟꯊꯣꯛꯂꯒ ꯑꯗꯨꯝ ꯂꯣꯏꯔꯛꯄꯅꯦ, ꯀꯩꯁꯨ ꯌꯥꯎꯗ꯭ꯔꯦ ꯑꯇꯩ꯫ ꯁꯤꯕꯨ ꯌꯥꯔꯅꯤꯀꯣ ꯁꯦ? ꯑꯗꯣ ꯀꯣꯏꯁꯟ ꯅꯝꯕꯔ 10ꯁꯨ ꯂꯣꯏꯔꯒ ꯂꯣꯏꯗꯤ ꯂꯣꯏꯁꯤꯜꯂꯒꯦ꯫ ꯑꯗꯨꯕꯨ ꯉꯁꯥꯏ ꯑꯦꯛꯖꯥꯝꯄꯜ ꯑꯃ ꯌꯥꯎꯈꯤꯕꯗꯣ, ꯑꯗꯨ ꯍꯥꯏꯐꯦꯠꯇꯪ ꯑꯩ ꯅꯣꯏꯅ ꯄꯥꯕꯗꯁꯨ ꯅꯨꯡꯉꯥꯏꯅꯕ ꯑꯦꯛꯁꯄ꯭ꯂꯦꯅꯦꯁꯟ ꯃꯆꯥ ꯑꯃꯇꯪ ꯇꯧꯔꯝꯒꯦꯕ꯫ ꯑꯗꯨꯒꯤ ꯌꯥꯔꯦꯀꯣ ꯁꯦ? ꯚꯤꯗꯤꯑꯣꯁꯤ ꯌꯥꯝ ꯀꯟꯅ ꯁꯥꯡꯕꯁꯨ ꯑꯣꯏꯗꯕꯅꯤꯅꯀꯣ꯫ ꯑꯦꯛꯖꯥꯝꯄꯜꯅ ꯍꯥꯏꯔꯤꯁꯦ, ꯁꯤꯁꯦ x ꯇꯥꯅꯤ ꯍꯥꯏꯕꯁꯤ xꯀꯤ ꯑꯦꯅꯤ ꯚꯦꯂꯨꯗ ꯑꯗꯨꯝ ꯌꯥꯒꯗ꯭ꯔꯥ ꯁꯤꯅꯤ꯫ ꯑꯗꯨ ꯅꯠꯇ꯭ꯔꯥ ꯃꯥꯅ ꯍꯥꯏꯔꯤꯁꯦ? ꯑꯣꯜ ꯔꯤꯌꯦꯜ ꯅꯝꯕꯔ xꯇ ꯌꯥꯒꯗ꯭ꯔꯥ ꯁꯤꯅꯤ꯫ ꯌꯥꯔꯣꯏ꯫ ꯑꯣꯜ ꯔꯤꯌꯦꯜ ꯅꯝꯕꯔ xꯇ ꯀꯩꯁꯨ ꯌꯥꯔꯣꯏ꯫ ꯃꯔꯝꯗꯤ ꯀꯩꯒꯤꯅꯣ ꯍꯥꯏ ꯇꯥꯔꯒꯗꯤ ꯑꯩꯈꯣꯏꯅ ꯍꯣꯔꯦꯟ ꯁꯤꯁꯦ y equal to e to the power log x ꯍꯥꯏꯅ ꯂꯥꯛꯑꯦꯕ꯫ ꯌꯥꯔꯦꯀꯣ ꯁꯦ? ꯑꯗꯨꯅ ꯕꯣꯠ ꯁꯥꯏꯠꯇ ꯑꯩꯅ ꯂꯣꯒꯥꯔꯤꯊꯝ ꯂꯧ ꯇꯥꯔꯦ꯫ ꯕꯣꯠ ꯁꯥꯏꯠꯇ ꯂꯣꯒꯥꯔꯤꯊꯝ ꯂꯧ ꯇꯥꯔꯒꯗꯤ ꯂꯣꯒ ꯑꯣꯐ ꯀꯌꯥ ꯂꯥꯛꯈ꯭ꯔꯅꯤ? y equal to e to the power ꯁꯣꯔꯤ, ꯁꯣꯝꯗꯁꯨ ꯂꯣꯒ ꯑꯃ ꯂꯥꯛꯑꯅꯤ, log e to the power log x, ꯍꯥꯏꯗꯤ ꯕꯣꯊ ꯁꯥꯏꯗꯇ ꯂꯣꯒꯥꯔꯤꯊꯝ ꯂꯧꯔꯦꯕ ꯑꯩꯅ꯫ ꯃꯇꯝꯁꯤꯗ ꯌꯦꯡꯉꯨ, ꯁꯤ ꯂꯣꯒꯀꯤ ꯗꯣꯃꯦꯟꯁꯦ R ꯄ꯭ꯂꯁꯇꯒꯤ ꯑꯦꯅꯤ ꯋꯦꯅꯦꯕꯔ ꯆꯠꯂꯦ ꯍꯥꯏꯕꯅꯦꯕ꯫ ꯌꯥꯔꯦꯀꯣ ꯁꯦ? ꯍꯥꯏꯕꯗꯤ yꯁꯦ, ꯁꯤꯒꯤ yꯁꯦ ꯄꯣꯖꯤꯇꯤꯚ ꯑꯣꯏꯒꯗꯧꯅꯦꯕ꯫ ꯅꯦꯒꯦꯇꯤꯚ ꯌꯥꯗꯦ, ꯖꯦꯔꯣ ꯌꯥꯗꯦ, ꯑꯃꯠꯇ ꯌꯥꯗꯦ꯫ ꯑꯗꯨꯗꯤ ꯀꯔꯤ ꯃꯔꯝꯒꯤꯅꯣ ꯂꯣꯒ ꯂꯧꯕ ꯌꯥꯅꯕ? ꯂꯣꯒ ꯂꯧꯕ ꯌꯥꯒꯦ ꯇꯥꯔꯗꯤ ꯃꯥꯒꯤ ꯗꯣꯃꯦꯟ ꯑꯣꯏꯒꯗꯧꯅꯤ, ꯗꯣꯃꯦꯟꯗꯒꯤ ꯂꯧꯗꯣꯏ ꯅꯠꯇ꯭ꯔꯥ? ꯗꯣꯃꯦꯟꯁꯤꯗꯤ ꯀꯅꯥꯅꯦꯕ? ꯄꯣꯖꯤꯇꯤꯚ ꯔꯤꯌꯦꯜ ꯅꯝꯕꯔꯅꯦꯕ꯫ ꯑꯗꯨ ꯑꯣꯏꯇꯥꯔꯒꯗꯤ ꯑꯩꯅ ꯁꯤ ꯂꯧꯔ ꯃꯇꯨꯡꯗ ꯂꯣꯒ y equal to, ꯌꯦꯡꯉꯣ ꯁꯤ ꯉꯁꯥꯏ ꯂꯣꯒ ꯁꯨꯃꯥꯏꯅ ꯂꯩꯈꯤꯕꯗꯨ, ꯂꯣꯒ ꯍꯥꯏꯔꯒ xꯇ ꯄꯋꯥꯔ n ꯀꯥꯕꯁꯦ ꯁꯤ ꯄꯋꯥꯔꯁꯤ ꯃꯄꯥꯟꯗ ꯄꯨꯊꯣꯔꯛꯑꯒ ꯂꯣꯒ x ꯍꯥꯏꯅ ꯊꯝꯕ ꯌꯥꯏ ꯍꯥꯏꯗꯥꯏꯅꯦ? ꯑꯗꯨꯗꯤ ꯁꯤꯗ ꯀꯥꯔꯤꯕ ꯄꯋꯥꯔꯁꯦ ꯃꯃꯥꯡꯗ ꯄꯨꯔꯛꯑꯁꯦꯕ꯫ ꯂꯣꯒ x ꯍꯥꯏꯅ ꯄꯨꯔꯛꯑꯦ, ꯑꯗꯨꯒ ꯂꯣꯒ e ꯍꯥꯏꯅ ꯊꯝꯃꯦꯕ꯫ ꯑꯗꯨꯅꯦꯀꯣ, ꯁꯤꯗꯤ ꯀꯥꯔꯤꯕ ꯄꯋꯥꯔꯁꯦ ꯃꯃꯥꯡꯗ ꯄꯨꯔꯛꯑꯦꯕ꯫ ꯂꯣꯒ e ꯇꯥꯍꯧꯔꯦ ꯁꯣꯝꯗ꯫ ꯂꯣꯒ eꯗꯤ 1ꯅꯤ꯫ ꯑꯁꯤꯗꯤ ꯑꯩꯈꯣꯏ ꯁꯨꯝ ꯈꯪꯉ ꯂꯩꯔꯕ ꯄꯣꯠꯅꯤ꯫ ꯂꯣꯒ eꯁꯦ ꯀꯌꯥꯅꯦꯕ? ꯑꯗꯨꯗꯤ ꯁꯤ ꯚꯦꯂꯨꯁꯦ 1 ꯆꯠꯈ꯭ꯔꯅꯤ, ꯃꯥꯗꯤ ꯊꯝꯗ꯭ꯔꯁꯨ ꯌꯥꯔꯦ꯫ ꯑꯗꯨꯗꯤ ꯂꯩꯍꯧꯔꯤꯁꯦ ꯂꯣꯒ yꯒ ꯂꯣꯒ xꯀ ꯃꯥꯟꯅꯔꯦ ꯍꯥꯏꯔꯦ꯫ ꯃꯁꯤꯅ ꯇꯥꯛꯄꯁꯤ yꯁꯤꯒ xꯀ ꯃꯥꯟꯅꯩ ꯍꯥꯏ ꯅꯠꯇ꯭ꯔꯥ? Yꯁꯤꯗꯤ ꯀꯔꯤ ꯑꯣꯏꯕ ꯌꯥꯗꯦ ꯍꯥꯏꯈꯤꯕ? ꯅꯦꯒꯦꯇꯤꯚ ꯑꯣꯏꯕ ꯌꯥꯗꯦ, ꯖꯦꯔꯣ ꯑꯣꯏꯕ ꯌꯥꯗꯦ꯫ ꯃꯥꯗꯤ ꯀꯔꯤ ꯑꯣꯏꯒꯗꯕ? ꯄꯣꯖꯤꯇꯤꯚ ꯑꯣꯏꯒꯗꯕꯅꯦꯕ꯫ Yꯁꯤ ꯀꯅꯥꯒ ꯃꯥꯟꯅꯔꯛꯑꯦꯕ? Xꯁꯤꯒ꯫ ꯑꯗꯨ ꯑꯣꯏꯇꯥꯔꯒꯗꯤ ꯃꯁꯤꯒꯤ xꯁꯦ ꯐꯪꯒꯦ ꯍꯥꯏꯔꯒꯗꯤ ꯀꯩꯗꯧꯕ ꯆꯪꯉꯦ ꯍꯥꯏꯕ? ꯃꯁꯤꯒꯤ xꯁꯦ ꯑꯦꯅꯤ ꯔꯤꯌꯦꯜ ꯅꯝꯕꯔꯗ ꯌꯥꯕ ꯅꯠꯇꯦꯕ꯫ ꯀꯅꯥ ꯈꯛꯇꯪ ꯑꯣꯏꯔꯀꯥꯟꯗ? ꯄꯣꯖꯤꯇꯤꯚ ꯔꯤꯌꯦꯜ ꯅꯝꯕꯔ ꯑꯣꯏꯔꯀꯥꯟꯗ ꯈꯛꯇꯅꯦꯕ ꯃꯁꯤ ꯌꯥꯗꯣꯏꯁꯦ꯫ ꯃꯁꯤꯒꯤꯅꯤ ꯑꯩꯈꯣꯏꯅ ꯑꯦꯛꯖꯥꯝꯄꯜ ꯃꯆꯥ ꯑꯃ ꯁꯨꯝ ꯌꯥꯎꯔꯝꯕꯅꯤ꯫ ꯑꯗꯣ ꯃꯁꯤꯒꯤ ꯔꯤꯖꯜꯁꯦ ꯁꯤꯖꯤꯟꯅꯗꯣꯏꯅꯦ, ꯃꯊꯪꯒꯤ ꯑꯦꯛꯁꯔꯁꯥꯏꯁ ꯂꯥꯛꯈꯤꯅꯤ, ꯃꯁꯤ ꯁꯤꯖꯤꯟꯅꯕ ꯑꯦꯛꯁꯔꯁꯥꯏꯁ ꯂꯥꯛꯈꯤꯅꯤꯀꯣ꯫ ꯃꯗꯨꯗ ꯑꯩꯈꯣꯏꯅ ꯑꯦꯛꯁꯄꯣꯅꯦꯟ ꯁꯨꯃꯥꯏꯅ ꯂꯩꯔꯝꯕꯁꯦ, ꯑꯩꯈꯣꯏꯒꯤ ꯆꯨꯝꯅ ꯁꯨꯝ x square ꯀꯥꯏ ꯂꯩꯔꯝꯃꯦ ꯈꯜꯂꯁꯦꯕ꯫ X ꯁ꯭ꯀ꯭ꯋꯥꯔꯁꯦ ꯑꯩꯈꯣꯏꯅ e the power log x square ꯑꯅꯤꯁꯦ ꯑꯗꯨꯝ ꯃꯥꯟꯅꯗꯣꯏꯅꯦꯕ꯫ ꯀꯔꯤ ꯃꯔꯝꯒꯤ? ꯑꯦꯛꯁꯄꯣꯅꯦꯟꯒ ꯂꯣꯒꯥꯔꯤꯊꯝꯒ ꯊꯪꯅꯔꯛꯑꯗꯤ ꯀꯦꯟꯁꯦꯜ ꯆꯠꯈꯤꯅꯤ ꯍꯥꯏꯕꯒꯤ ꯃꯤꯅꯤꯡ ꯅꯠꯇ꯭ꯔꯣ ꯁꯤꯁꯦ? ꯌꯥꯅꯤꯡꯉꯤꯀꯣ ꯁꯦ? ꯑꯗꯨꯅꯕꯨ ꯁꯨꯃꯥꯏꯅ ꯇꯧꯔꯒ ꯂꯥꯛꯈꯤꯅꯤ, ꯍꯣꯔꯦꯟ ꯌꯥꯎꯔꯛꯈꯤꯅꯤ ꯃꯌꯥꯝ ꯑꯃ꯫ ꯑꯗꯨꯅ ꯁꯤꯒꯤ ꯔꯤꯖꯜꯁꯦ ꯐꯣꯔ ꯑꯣꯜ x ꯑꯣꯏꯕ꯭ꯔꯥ ꯍꯥꯏꯅ ꯍꯪꯕꯒꯤ ꯋꯥꯅꯦ ꯃꯥꯅ ꯁꯤꯗ꯫ ꯑꯗꯨ ꯑꯣꯏꯗꯦ, ꯄꯣꯖꯤꯇꯤꯚ ꯈꯛꯇꯪ ꯑꯣꯏꯒꯗꯕꯅꯤ ꯍꯥꯏꯕꯅꯤ꯫ ꯌꯥꯔꯦꯀꯣ ꯁꯦ? ꯃꯁꯤ ꯍꯥꯏꯔꯒ ꯉꯁꯤꯒꯤ ꯇꯔꯨꯛꯁꯨꯕ ꯄꯥꯔꯠꯁꯤ ꯂꯣꯏꯁꯤꯟꯖꯔꯒꯦ꯫ ꯚꯤꯗꯤꯑꯣ ꯑꯁꯤꯕꯨ ꯅꯧꯅ ꯌꯦꯡꯕ ꯌꯥꯎꯔꯝꯃꯒꯗꯤ ꯁꯕꯁꯀ꯭ꯔꯥꯏꯕ ꯇꯧꯕꯤꯔꯝꯃꯨ, ꯂꯣꯏꯅꯅ ꯑꯗꯣꯝ ꯑꯗꯣꯝꯒꯤ ꯐ꯭ꯔꯦꯟ ꯁꯥꯔꯀꯜꯁꯤꯡꯁꯨ ꯁꯤꯌꯥꯔ ꯇꯧꯕꯤꯔꯝꯃꯨ꯫ ꯃꯁꯤ ꯍꯥꯏꯔꯒ ꯉꯁꯤꯒꯤꯗꯤ ꯃꯇꯥꯡ ꯑꯁꯤꯗ ꯂꯣꯏꯁꯤꯟꯖꯔꯒꯦ꯫ ꯃꯊꯪꯒꯤ ꯄꯥꯔꯠꯇ ꯑꯃꯨꯛ ꯊꯦꯡꯅꯔꯁꯤ꯫ Thank you.